ꯃꯌꯥꯝ, ꯃꯇꯝ ꯀꯨꯏꯅꯒꯤ ꯃꯇꯨꯡꯗ ꯉꯁꯤꯁꯦ ꯀꯩꯅꯣ ꯇꯧꯕ, ꯏꯄꯥꯝꯗ ꯆꯠꯂꯨꯒꯦ꯫ ꯑꯗꯣ ꯌꯥꯔꯒꯗꯤ ꯑꯩ ꯑꯗꯨꯝ ꯕ꯭ꯂꯣꯛ ꯍꯥꯄꯛꯀꯦ꯫ ꯀꯣꯟꯅꯕꯨꯗꯤ ꯑꯩ ꯆꯠꯄꯒꯤ ꯃꯊꯧꯕꯨꯗꯤ ꯂꯩꯌꯦꯕ꯫ ꯑꯩꯈꯣꯏ ꯌꯨꯝ ꯁꯪ ꯀꯥꯗꯣꯏꯅꯤ ꯗꯦꯠ 14ꯗ, ꯐꯦꯕ꯭ꯔꯨꯋꯥꯔꯤꯒꯤ ꯗꯦꯠ 14ꯗ ꯌꯨꯝ ꯁꯪ ꯀꯥꯗꯣꯏꯅꯤ꯫ ꯑꯗꯨꯒꯕꯨꯗꯤ ꯑꯩ ꯆꯠꯀꯅꯤ꯫ ꯑꯗꯨꯒꯗꯤ ꯑꯩ ꯁꯣꯏꯗꯅꯃꯛꯀꯤ ꯑꯗꯨꯝ ꯕ꯭ꯂꯣꯛ ꯅꯝꯃꯛꯀꯅꯦꯕ꯫ ꯑꯗꯣ ꯉꯁꯤꯒꯤꯁꯤꯗꯤ ꯑꯛꯇꯥ ꯑꯛꯇꯥ ꯆꯠꯇꯣꯏꯅꯦꯕ꯫ ꯑꯩꯁꯦ ꯆꯠꯀꯅꯤ ꯍꯥꯏꯕꯒꯤ ꯄ꯭ꯂꯥꯅꯤꯡ ꯂꯩꯇꯕꯅꯦꯕ꯫ ꯑꯗꯣ ꯑꯩꯈꯣꯏꯗꯒꯤꯅ ꯑꯛꯇꯥꯗ ꯑꯗꯨꯝ ꯆꯠꯁꯤ ꯍꯥꯏꯅ ꯍꯥꯏꯔꯛꯄꯗꯒꯤ, ꯑꯗꯒꯤ ꯌꯨꯝꯗꯒꯤꯁꯨꯅꯦ ꯑꯩꯈꯣꯏ ꯃꯧꯅ ꯑꯗꯨꯝ ꯐꯣꯟ ꯇꯧꯔꯛꯑꯦꯕꯀꯣ, ꯌꯨꯝ ꯁꯪ ꯀꯥꯗ꯭ꯔꯤꯉꯩꯗ ꯑꯝꯇꯪ ꯂꯥꯛꯑꯝꯃꯣ ꯍꯥꯏꯅ ꯍꯥꯏꯔꯤꯕꯅꯦ꯫ ꯑꯗꯨꯝ ꯑꯩꯈꯣꯏꯁꯨ ꯆꯠꯂꯒꯦ, ꯀꯩꯀꯩ ꯖꯍꯥ ꯇꯍꯥ ꯉꯥꯡꯅꯕ ꯌꯥꯕ ꯀꯩꯀꯩ, ꯍꯥꯏꯗꯤ ꯌꯨꯝ ꯁꯪ ꯀꯥꯕꯗ ꯀꯩꯀꯩ ꯃꯊꯧ ꯇꯥꯕ ꯈꯣꯠꯄ ꯑꯗꯨꯝ ꯂꯩꯗꯅꯀꯣ, ꯋꯥꯔꯤ ꯑꯃ ꯂꯩꯗꯅꯀꯣ, ꯑꯗꯨꯒꯨꯝꯕꯗꯣ ꯑꯗꯨꯝ ꯋꯥꯔꯤ ꯇꯥꯟꯅꯕ ꯍꯥꯏꯗꯣ ꯑꯗꯨꯒꯤꯗꯣ ꯑꯣꯏꯗꯣꯏꯅꯦꯕ꯫ ꯑꯗꯣ ꯑꯗꯨꯝ ꯉꯥꯏꯍꯥꯛꯇꯪ ꯆꯠꯊꯣꯛꯎꯒꯦ ꯃꯌꯥꯝ꯫ ꯑꯗꯣ ꯃꯥꯛꯇꯤ ꯆꯠꯂꯔꯣꯏꯕ, ꯃꯥꯁꯨ ꯍꯧꯖꯤꯛ ꯗ꯭ꯌꯨꯇꯤ ꯇꯧꯔ, ꯅꯥꯏꯠ ꯗ꯭ꯌꯨꯇꯤ ꯇꯧꯔ ꯍꯧꯖꯤꯛ ꯍꯜꯂꯛꯏꯅꯦꯕ꯫ ꯑꯗꯨꯒ ꯃꯥꯛ ꯆꯠꯂꯔꯣꯏ, ꯑꯉꯥꯡꯁꯤꯡꯁꯨ ꯁ꯭ꯀꯨꯜ ꯆꯠꯈꯤꯕꯅꯤꯅꯅꯦ꯫ ꯑꯗꯨꯅ ꯑꯗꯣ ꯃꯌꯥꯝ ꯑꯩ ꯆꯠꯂꯨꯈꯤꯒꯦꯀꯣ꯫ ꯑꯩ ꯃꯥꯏꯒꯁꯦ ꯂꯣꯏꯅ ꯃꯨꯁꯤꯟ ꯃꯨꯔꯛꯄ꯭ꯔꯥ ꯈꯪꯗꯦ, ꯈꯔ ꯈꯔ ꯉꯧꯖꯔꯛꯑꯕꯅꯦ ꯑꯩꯁꯦ, ꯃꯨꯁꯤꯟ ꯃꯨꯔꯛꯄ꯭ꯔꯥ ꯈꯪꯗꯦ꯫ ꯗ꯭ꯔꯦꯁꯀꯗꯤ ꯑꯩ ꯑꯗꯨꯝ ꯁꯨꯃꯥꯏꯅ ꯑꯗꯨꯝ ꯆꯠꯂꯦꯕ꯫ ꯁꯤ ꯆꯨꯅꯤꯁꯦ ꯑꯗꯨꯝ ꯄꯥꯏꯁꯜꯂꯦꯀꯣ꯫ ꯆꯨꯅꯤ ꯄꯥꯏꯗ꯭ꯔꯗꯤ ꯅꯨꯡꯉꯥꯏꯇꯦꯕ꯫ ꯈꯨꯟꯗ ꯆꯠꯇꯣꯏꯅꯤꯅ ꯑꯩꯈꯣꯏ ꯇꯥꯇꯣꯟ ꯍꯣꯏꯁꯨ ꯂꯩꯔꯤ, ꯇꯥꯇꯣꯟ ꯇꯌꯥꯝ ꯇꯝꯆꯥ ꯄꯨꯝꯅꯃꯛ ꯂꯩꯔꯤꯕꯅꯤꯅꯅꯦ, ꯃꯣꯏꯒꯤ ꯃꯃꯥꯡꯗ ꯑꯗꯨꯝ ꯅꯨꯡꯉꯥꯏꯇꯦꯗꯅ꯫ ꯑꯗꯨꯅ ꯐꯤꯁꯤꯃ ꯑꯗꯨꯝ ꯄꯥꯏꯁꯜꯂꯦ꯫ ꯔꯨꯃꯥꯟꯁꯦ ꯑꯩ ꯌꯥꯝ ꯀꯥꯎꯒꯜꯂꯦꯕ, ꯄꯨꯗꯤ ꯄꯨꯔꯒ ꯂꯥꯛꯑꯦ, ꯑꯗꯣ ꯍꯣꯔꯦꯟ ꯀꯥꯎꯊꯣꯛꯀꯗꯣꯏꯅꯦ꯫ ꯑꯗꯣ ꯑꯩ ꯁꯝꯁꯦ ꯑꯁꯣꯝ ꯁꯥꯏꯗꯇꯩ ꯍꯥꯠꯄꯗꯣ ꯐꯩꯒ ꯐꯠꯇꯦꯒ ꯍꯥꯏꯕꯗꯣ ꯑꯩ ꯁꯣꯝ ꯁꯥꯏꯗꯇꯩ ꯑꯗꯨꯝ ꯍꯥꯠꯂꯦ꯫ ꯑꯗꯣ ꯀꯤꯂꯤꯁꯨ ꯐꯥꯖꯤꯜꯂꯛꯇ꯭ꯔꯦ꯫ ꯈꯦꯀ꯭ꯔꯤ ꯍꯥꯡꯉꯤꯕ ꯁꯣꯝꯗ꯫ ꯃꯌꯥꯝ, ꯑꯩꯁꯦ ꯉꯁꯤꯅꯦ ꯀꯌꯥꯝ ꯁꯥꯎꯅꯤꯡꯉꯤ ꯈꯪꯕ꯭ꯔꯥ? ꯆꯥꯛꯁꯨ ꯊꯣꯡꯅ ꯂꯣꯏ ꯂꯣꯏꯔꯦ, ꯐꯤꯔꯣꯟꯁꯨ ꯂꯣꯏꯅ ꯁꯨ ꯆꯥꯝꯅ ꯂꯣꯏꯔꯕꯅꯦꯕ ꯁꯦ꯫ ꯑꯗꯨꯒꯒꯤ ꯉꯁꯤꯁꯦ ꯑꯩ ꯃꯨꯛꯕꯥꯡ ꯆꯥꯒꯦꯅꯅꯦ ꯎꯇꯤ ꯊꯣꯡꯉꯤꯅꯦꯕ꯫ ꯁꯥꯎꯅꯤꯡꯕꯅ ꯑꯃꯨꯛ ꯃꯨꯛꯕꯥꯡ ꯆꯥꯕ ꯐꯪꯗ꯭ꯔꯦ꯫ ꯑꯗꯨ ꯃꯌꯥꯝ, ꯑꯩ ꯍꯧꯖꯤꯛ ꯆꯠꯂꯨꯈꯤꯒꯦ꯫ ꯑꯗꯨꯝ ꯃꯑꯣꯡ ꯆꯥꯔꯒꯗꯤ ꯑꯗꯨꯝ ꯌꯦꯡꯍꯜꯂꯛꯀꯦꯀꯣ꯫ ꯑꯗꯣ ꯀꯌꯥ ꯊꯣꯏꯅꯗꯤ ꯉꯁꯤ ꯕ꯭ꯂꯣꯛꯁꯦ ꯅꯝꯗꯤ ꯅꯝꯅꯤꯡꯗꯕꯅꯤ꯫ ꯑꯗꯣ ꯆꯠꯂꯨꯈꯤꯒꯦ꯫ ꯃꯍꯥꯛꯅꯅꯦ ꯃꯇꯦꯛꯈꯛ ꯊꯤꯟꯕꯤꯔꯅꯤ, ꯆꯥꯡꯒꯤ ꯒꯥꯔꯤꯐꯥꯎ ꯊꯤꯟꯕꯤꯔꯅꯤ꯫ ꯃꯌꯥꯝ, ꯏꯁꯩꯗꯣ ꯅꯤꯡꯁꯤꯡꯉꯛꯑꯦ꯫ ꯅꯨꯡꯁꯤꯕꯅ ꯊꯧꯕ ꯕꯥꯏꯛꯇ ꯑꯩꯅ ꯃꯅꯤꯡꯗ ꯅꯞꯆꯕ, ꯃꯥꯒꯤ ꯅꯥꯀꯣꯡ ꯃꯌꯥꯗ ꯅꯨꯡꯁꯤ ꯋꯥꯔꯤ ꯆꯤꯊꯕ꯫ ꯑꯩ ꯕꯁꯇ ꯑꯣꯏꯅ ꯀꯥꯈꯠꯂꯛꯑꯦ꯫ ꯊꯦꯡꯉꯦ ꯍꯥꯏꯕꯅꯦ, ꯄꯨꯡ 11, ꯄꯨꯡ 10 ꯇꯥꯈ꯭ꯔꯦ꯫ ꯑꯗꯩ ꯁꯤꯗꯤ ꯀꯥꯕꯨꯡ ꯕꯖꯥꯔ ꯌꯧꯔꯒ ꯑꯃꯨꯛ ꯀꯩ ꯀꯩ ꯑꯆꯥ ꯑꯊꯛꯁꯨ ꯂꯧꯈꯤꯕꯗ ꯑꯗꯨꯝ ꯊꯦꯡꯉꯅꯦꯕ꯫ ꯑꯗꯨꯅ ꯑꯩ ꯕꯁꯇ ꯑꯣꯏꯅ ꯀꯥꯈꯠꯂꯛꯑꯦ꯫ ꯃꯌꯥꯝꯁꯦ ꯔꯅꯕꯤꯒ ꯆꯠꯇꯣꯏꯔꯣ? ꯔꯅꯕꯤ! ꯍꯣꯏ! ꯔꯅꯕꯤꯒꯤ ꯒꯥꯔꯤꯁꯦ ꯑꯩꯈꯣꯏ ꯑꯍꯨꯝ ꯆꯠꯇꯣꯔꯤ꯫ ꯆꯠꯈꯠꯂꯦ, ꯑꯩꯈꯣꯏ ꯆꯠꯈꯠꯂꯦ꯫ ꯑꯩ ꯃꯃꯥꯡꯒꯤ ꯂꯥ꯫ ꯑꯣ, ꯅꯥꯈꯣ꯫ ꯃꯤꯁꯇꯤ ꯀꯣ꯫ ꯆꯜꯂꯤꯌꯦ ꯅꯣꯏ ꯒꯥꯔꯤꯁꯦ꯫ ꯆꯟꯕꯅꯤ, ꯅꯍꯥꯟ ꯆꯤꯆꯦ ꯑꯩꯈꯣꯏ ꯃꯐꯝ ꯂꯥꯛꯏꯁꯤꯗꯤ꯫ ꯆꯠꯂꯣ, ꯆꯠꯂꯣ꯫ ꯃꯌꯥꯝ ꯁꯣꯜꯂꯝꯕꯅ ꯃꯤ ꯑꯅꯤ ꯁꯣꯝꯃꯤ꯫ ꯃꯈꯥꯒꯤ ꯕꯣꯜ꯫ ꯑꯃꯨꯛ ꯁꯝꯃꯒ ꯑꯗꯨꯝ ꯁꯝꯃ ꯂꯣꯏꯔꯦꯅ ꯑꯗꯨꯗꯤ꯫ ꯁꯝꯃ ꯑꯃꯨꯛ ꯆꯟꯒꯅꯤ꯫ ꯀꯔꯤ ꯊꯣꯡ ꯀꯧꯔꯤ? ꯊꯥꯡꯖꯤꯝ ꯂꯩꯀꯥꯏ ꯊꯣꯡ꯫ ꯕꯩꯔꯕꯤ ꯅꯠꯇꯦ, ꯊꯣꯡ꯫ ꯕꯩꯔꯕꯤ ꯊꯣꯡ꯫ ꯐꯖꯕꯅꯤ꯫ ꯀꯪꯊꯔꯦ꯫ ꯏꯁꯤꯡꯁꯦ ꯀꯪꯊꯔꯦ꯫ ꯑꯗꯨ ꯆꯥꯎꯏꯌꯦ, ꯌꯥꯝ ꯍꯦꯟꯅ ꯀꯪꯗꯦ꯫ ꯆꯥꯎꯏ, ꯆꯥꯎꯏ꯫ ꯑꯗꯨ ꯅꯨꯡꯉꯥꯏꯔꯝꯒꯅꯤꯀꯣ, ꯇꯨꯔꯦꯟ ꯆꯥꯏꯁꯦ꯫ ꯈꯨꯁꯤꯗꯤ꯫ ꯏꯄꯥꯝ ꯃꯥꯏꯀꯩꯒꯁꯦ ꯂꯥꯛꯇꯕ ꯀꯨꯏꯔꯦꯗ꯫ ꯖꯦꯀꯤ, ꯑꯃꯨꯛ ꯑꯃ ꯑꯩ ꯑꯣꯟꯊꯕꯗꯣ, ꯁ꯭ꯋꯥꯏꯗꯩ ꯅꯠꯇ꯭ꯔꯥ ꯄꯤꯡ ꯂꯩꯔꯤꯗꯣ? ꯑꯗꯣ ꯃꯃꯥꯡ ꯗꯨꯀꯥꯟꯁꯦ꯫ ꯍꯣꯏ, ꯃꯥ ꯑꯩꯅ ꯊꯨꯞꯈꯤꯕꯁꯦ꯫ ꯊꯥꯡꯖꯤꯝ ꯂꯩꯀꯥꯏ ꯌꯧꯔꯦ꯫ ꯍꯥ? ꯌꯥꯗꯗꯤ ꯈꯣꯡ ꯆꯠꯇꯕ꯫ ꯌꯥꯅꯤ꯫ ꯃꯤ ꯃꯌꯥꯝ ꯃꯃꯥꯡꯗ꯫ ꯂꯝꯕꯤꯁꯦ ꯌꯥꯝ ꯐꯠꯇꯦ꯫ ꯑꯣꯟꯊꯔꯨꯒꯦ ꯍꯥꯏꯔꯣ? ꯑꯣꯟꯊꯔꯣꯏꯌꯦ꯫ ꯏꯔꯥ ꯊꯧꯔꯤꯁꯦ ꯑꯩꯅꯤꯅꯦ꯫ ꯅꯪ ꯑꯣꯏꯖꯕꯅꯤ ꯏꯕꯨꯡꯉꯣ꯫ ꯑꯣ, ꯑꯩ ꯚꯥꯞ ꯇꯥꯔꯦ, ꯃꯤꯁꯇꯔ꯫ ꯀꯨꯝꯒꯦ, ꯀꯨꯝꯒꯦ꯫ ꯕ꯭ꯂꯣꯛ ꯁꯦꯝꯃꯤ, ꯑꯥꯗ ꯕ꯭ꯂꯣꯛ ꯑꯅꯧꯕ ꯊꯥꯔꯤ꯫ ꯑꯣ, ꯑꯥꯗ ꯕ꯭ꯂꯣꯛ ꯑꯅꯧꯕ ꯊꯥꯔꯤ꯫ ꯅꯨꯡꯉꯥꯏꯔꯣ꯫ ꯈꯔ ꯈꯔ ꯂꯥꯎ, ꯑꯩꯈꯣꯏ ꯆꯠꯈꯠꯂꯝꯒꯦ꯫ ꯃꯇꯦꯛ ꯆꯠꯈꯠꯂꯝꯃꯦ꯫ ꯊꯥꯡꯖꯝ ꯂꯩꯀꯥꯏꯒꯤ ꯈꯨꯟꯁꯤꯁꯨ ꯈꯔ ꯌꯦꯡꯖꯧꯁꯦ꯫ ꯊꯥꯡꯖꯝ ꯂꯩꯀꯥꯏꯒꯤ ꯃꯤꯁꯤꯡ ꯌꯥꯎꯔꯝꯃꯒꯁꯨ ꯅꯣꯏ ꯅꯣꯏ ꯊꯣꯡꯒꯥꯟ꯫ ꯑꯗꯣ ꯂꯝꯕꯤꯁꯦ ꯕ꯭ꯂꯣꯛ ꯊꯥꯔꯤꯕ, ꯑꯗꯨꯅ ꯑꯩꯈꯣꯏ ꯈꯣꯡꯅ ꯑꯣꯏꯅ ꯂꯥꯛꯑꯦ꯫ ꯃꯌꯥꯝ ꯂꯝꯕꯤꯁꯦ꯫ ꯈꯨꯔꯝꯃꯩ꯫ ꯍꯥ? ꯀꯔꯤꯒꯤꯅꯣ ꯑꯗꯨ ꯈꯨꯔꯝꯃꯩꯗꯣ? ꯈꯪꯗꯦꯍꯦ꯫ ꯑꯩ ꯊꯣꯡꯒꯥꯟꯒ ꯂꯣꯏ ꯀꯥꯎꯔꯦ꯫ ꯍꯥꯟꯅ ꯁꯤꯒꯤꯁꯦ ꯍꯥꯏ ꯁ꯭ꯀꯨꯜ ꯇꯝꯃꯤꯉꯩꯒꯤ ꯃꯇꯝꯗ ꯆꯍꯤ 3ꯁꯦ ꯁꯤꯒꯤ ꯂꯝꯕꯤꯁꯦ ꯍꯪꯒꯠ ꯍꯟꯗꯥ ꯇꯧꯅ ꯑꯗꯨꯝ ꯂꯩꯔꯝꯃꯕꯅꯦ꯫ ꯌꯨꯝꯒꯁꯦ ꯈꯪꯗꯕ ꯌꯨꯝ ꯌꯥꯎꯔꯝ ꯄꯣꯟꯇꯦ꯫ ꯍꯧꯖꯤꯛꯇꯤ ꯂꯣꯏ ꯀꯥꯎꯈ꯭ꯔꯦ꯫ ꯏꯆꯦ, ꯗꯨꯀꯥꯟ ꯂꯩꯁꯤꯗꯤ꯫ ꯑꯣ, ꯑꯩ ꯆꯦꯝꯅ ꯐꯝꯃꯣ ꯍꯥꯏꯔꯣ? ꯁꯤꯔꯒꯦꯔꯥ? ꯑꯣ, ꯇꯣꯝꯕꯤ ꯒꯥꯏꯗꯣ꯫ ꯀꯥꯟꯆꯅꯤ ꯍꯣꯏ ꯌꯨꯝ ꯂꯩꯍꯧꯔꯕꯣ? ꯂꯩꯍꯧꯔꯦꯅ꯫ ꯑꯣ, ꯁꯤꯅ ꯅꯥꯇꯣꯝꯕꯤ ꯆꯞ ꯃꯥꯟꯅꯩ꯫ ꯁꯦ, ꯑꯃꯁꯨ ꯊꯣꯛꯂꯦ ꯊꯥꯡꯒꯠꯇꯥꯒꯤ꯫ ꯀꯅꯥꯅꯣ ꯈꯪꯗꯤ ꯈꯪꯕꯅꯤ ꯃꯤꯁꯦ꯫ ꯀꯥꯎꯈ꯭ꯔꯦ ꯍꯧꯖꯤꯛ, ꯅꯠꯇ꯭ꯔꯥ? ꯍꯥꯏꯀꯤ ꯅꯨꯄꯥꯗꯣ ꯈꯪꯉꯤ ꯅꯠꯇ꯭ꯔꯥ? ꯃꯁꯛ ꯍꯥꯏꯐꯦꯠ ꯈꯪꯉꯤ꯫ ꯍꯥꯏꯐꯦꯠ ꯈꯪꯉꯦꯕ꯫ ꯀꯥꯎꯒꯤꯅ ꯇꯧꯋꯤꯅꯦ ꯃꯤꯁꯦ꯫ ꯑꯗꯩ ꯑꯍꯟꯁꯤꯁꯨ ꯈꯪꯉꯤꯅꯦ꯫ ꯑꯍꯟꯁꯤꯁꯨ ꯈꯪꯉꯤ꯫ ꯀꯣꯜꯄꯅꯥ ꯃꯄꯥ ꯅꯠꯇ꯭ꯔꯣ? ꯀꯣꯜꯄꯅꯥ ꯅꯠꯇꯦ꯫ ꯃꯌꯥꯝ, ꯑꯩꯈꯣꯏ ꯍꯧꯖꯤꯛ ꯑꯩꯈꯣꯏ ꯃꯪꯒꯣꯜꯄꯨꯔꯒꯤ ꯂꯝꯕꯤ ꯍꯥꯏꯗꯔꯦ꯫ ꯂꯝꯕꯤꯕꯨꯗꯤ ꯈꯤꯇꯪ ꯐꯠꯇꯦꯀꯣ꯫ ꯏꯄꯥꯝ ꯂꯝꯗꯝꯒꯤ ꯂꯧꯕꯨꯛꯁꯦ ꯅꯨꯡꯁꯤꯌꯦ ꯎꯕꯗ꯫ ꯑꯩꯈꯣꯏꯒꯤ ꯀꯩꯅꯣꯁꯦ ꯀꯃꯥꯏꯅ ꯍꯥꯏꯗꯣꯏꯅꯣ ꯈꯪꯗꯦ ꯃꯌꯥꯝꯗ꯫ ꯑꯗꯒꯤ ꯋꯥꯈꯣꯡꯗ ꯍꯣꯔꯦꯟ ꯑꯝꯇꯪ ꯂꯥꯛꯁꯤꯔꯥ? ꯀꯩꯒꯤ? ꯄꯨꯈ꯭ꯔꯤ ꯃꯄꯥꯟꯁꯨ ꯑꯥꯗ ꯂꯩ꯫ ꯄꯨꯈ꯭ꯔꯤ ꯃꯄꯥꯟꯗꯒꯤ ꯑꯥ ꯂꯩꯁꯦ ꯅꯠꯇ꯭ꯔꯥ? ꯁꯣꯡ ꯁꯣꯡꯈ꯭ꯔꯦꯕ꯫ ꯀꯤꯗꯤ ꯀꯤꯔꯦꯕ꯫ ꯅꯣꯏꯗ ꯅꯕꯥꯏꯒ ꯌꯥꯎꯔꯝꯃꯗꯤ ꯂꯥꯛꯄ ꯌꯥꯏ ꯅꯠꯇ꯭ꯔꯥ? ꯃꯌꯥꯝ, ꯑꯩ ꯌꯨꯝꯗꯤ ꯎꯠꯆꯔꯛꯑꯣꯏꯀꯣ꯫ ꯀꯣꯟꯅ ꯑꯩꯈꯣꯏ ꯁꯪ ꯀꯥꯕ ꯂꯥꯛꯄꯗ ꯐꯖꯅ ꯇꯧꯅ ꯎꯠꯂꯛꯀꯦ꯫ ꯑꯗꯣ ꯍꯧꯖꯤꯛ ꯑꯩꯈꯣꯏ ꯁꯤꯒ ꯍꯥꯏꯖꯤꯜꯂꯅꯤ꯫ ꯌꯦꯡꯉꯨꯁꯦ, ꯑꯩꯈꯣꯏ ꯈꯨꯡꯒꯪꯒꯤ ꯑꯩꯈꯣꯏꯅ ꯍꯥꯟꯅ ꯁꯤ ꯁꯥꯟꯅꯔꯝꯕ ꯃꯐꯝ ꯄꯨꯝꯅꯃꯛꯁꯦ꯫ ꯁꯤꯒꯁꯦ ꯁꯥꯟꯅꯔꯝꯕ ꯖꯒꯥ꯫ ꯀꯣꯕꯤ ꯃꯅꯥ ꯇꯥꯔꯦꯅꯦ꯫ Oh my God, ꯈꯨꯐꯖ ꯑꯃꯅꯤꯅꯦ꯫ ꯆꯥꯕꯗ ꯍꯥꯎꯗꯣꯔꯤꯁꯦ꯫ ꯁꯨꯃꯥꯏꯅ ꯇꯧꯔ ꯀꯥꯕꯁꯦ ꯆꯥꯕ ꯍꯥꯎꯕꯅꯦ꯫ ꯑꯣ, ꯐꯖꯕꯅ ꯀꯩꯅꯣꯅꯦ꯫ ꯉꯥꯡꯕꯁꯦ ꯀꯌꯥꯝ ꯋꯥꯡꯉꯅꯣ꯫ ꯀꯩꯅꯣ꯫ ꯒꯦꯠꯀꯗꯣ ꯌꯦꯡꯉꯨꯅꯦ꯫ ꯔꯣꯟꯖꯤꯠ ꯃꯌꯥꯝꯗꯣ꯫ ꯁꯤꯒꯅ ꯔꯣꯟꯖꯤꯠ ꯍꯣꯏꯒꯤ ꯌꯨꯝꯅꯤ꯫ ꯔꯣꯟꯖꯤꯠꯇ ꯁꯤꯜꯆꯔꯗ ꯂꯩꯌꯦ꯫ ꯅꯍꯥꯟ ꯑꯩ ꯃꯦꯁꯦꯖꯇ ꯋꯥꯔꯤ ꯁꯥꯟꯅꯩꯌꯦꯕ꯫ ꯁꯤꯒ ꯀꯩꯅꯣꯒꯤ ꯃꯥꯃꯣ ꯃꯥꯈꯣꯟ ꯍꯣꯏꯒꯤ ꯌꯣꯡꯆꯥꯛ ꯇꯧꯔꯝꯕꯗꯣ꯫ ꯌꯣꯡꯆꯥꯛ ꯉꯥꯛꯇ ꯊꯥꯔꯝꯕꯅꯦ꯫ ꯌꯣꯡꯆꯥꯛꯇꯣ ꯂꯧꯊꯣꯛꯎꯔ ꯍꯧꯖꯤꯛ ꯀ꯭ꯋꯥ ꯄꯥꯝꯕꯤ ꯑꯣꯏꯅ ꯊꯥꯈ꯭ꯔꯦꯅꯦ꯫ ꯅꯠꯇ꯭ꯔꯥ? ꯀ꯭ꯋꯥꯁꯨ ꯇꯥꯡꯉꯦꯅ꯫ ꯂꯦꯕꯨ ꯄꯥꯝꯕꯤ ꯍꯥꯟꯅ ꯂꯩꯔꯝꯃꯤ꯫ ꯂꯦꯕꯨ ꯄꯥꯝꯕꯤ ꯉꯥꯛꯇꯅꯤ꯫ ꯀꯣꯂꯦꯖꯁꯦ ꯍꯜꯂꯛꯄ ꯈꯨꯗꯤꯡꯒꯤ ꯑꯩ ꯑꯃꯨꯛ ꯀꯣꯂꯦꯖ ꯁ꯭ꯋꯥꯏ ꯁꯤꯒ ꯃꯥꯅꯤ꯫ ꯄꯥꯜꯂꯝꯅꯤ ꯂꯦꯕꯨꯗꯣ꯫ ꯁꯤꯅꯤ, ꯑꯗꯒꯤ ꯕꯥꯃꯣꯟꯒ ꯊꯪꯅꯩꯌꯦꯕ ꯑꯩꯈꯣꯏ ꯌꯨꯝꯁꯦ꯫ ꯃꯣꯏꯅ ꯈꯔ ꯋꯥꯡꯉꯦ꯫ ꯁꯤꯅ ꯕꯥꯃꯣꯟ ꯄꯨꯈ꯭ꯔꯤ꯫ ꯖꯨꯕꯤ ꯄꯥꯝꯕꯤꯁꯦ ꯍꯥꯏꯊꯈ꯭ꯔꯦꯅꯦ꯫ ꯀꯥꯕꯗ ꯁꯨꯃꯥꯏꯅ ꯀꯥꯔꯝꯕꯅꯤ꯫ ꯍꯦꯛꯑꯝꯃꯣꯏ, ꯆꯩꯅ ꯊꯤꯜꯂ ꯍꯦꯛꯑꯝꯒꯅꯤ꯫ ꯅꯠꯇ꯭ꯔꯥ? ꯁꯤꯅ ꯕꯥꯃꯣꯟ ꯂꯥꯏꯁꯪ꯫ ꯑꯁ, ꯄꯣꯠꯁꯤꯡꯁꯦ ꯁ꯭ꯋꯥꯏꯁꯤꯅ ꯀꯔꯤꯅꯣ ꯂꯩꯔꯝꯕꯗꯨꯕꯨ? ꯍꯥꯟꯅ ꯍꯤꯡꯒꯣꯜꯒ ꯇꯧꯔꯝꯃꯤꯅꯦ ꯁ꯭ꯋꯥꯏꯁꯦ꯫ ꯍꯥꯟꯅ ꯎꯄꯥꯝꯕꯤ ꯉꯥꯛꯇ ꯂꯩꯔꯝꯃꯤꯅ꯫ ꯁꯣꯡꯉꯩ ꯁꯤꯗ ꯍꯩꯅꯤꯡ ꯄꯥꯝꯕꯤ ꯑꯃ ꯂꯩꯔꯝꯕꯗꯣ꯫ ꯃꯀꯨ ꯈꯦꯠ ꯃꯌꯥꯝ, ꯆꯥꯕꯗꯣ꯫ ꯑꯩꯈꯣꯏ ꯌꯨꯝ ꯌꯧꯔꯦ꯫ ꯑꯩꯈꯣꯏ ꯍꯧꯖꯤꯛ ꯌꯨꯝ ꯌꯧꯔꯦ꯫ ꯑꯗꯣ ꯕ꯭ꯂꯣꯛ ꯑꯇꯩꯗꯤ ꯅꯝꯃꯣ꯫ ꯌꯨꯝ ꯁꯥꯗ꯭ꯔꯤꯕ ꯍꯧꯖꯤꯛ ꯌꯨꯝ ꯁꯪ ꯀꯥꯔꯅꯤ, ꯗꯦꯠ 14ꯗ ꯌꯨꯝ ꯁꯪ ꯀꯥꯔꯅꯤ꯫ ꯑꯗꯨꯒꯗꯤ ꯑꯩ ꯐꯖꯅ ꯑꯗꯨꯝ ꯕ꯭ꯂꯣꯛꯁꯦ ꯍꯥꯄꯛꯀꯦ꯫ ꯍꯧꯖꯤꯛꯀꯤ ꯑꯣꯏꯅꯗꯤ ꯌꯨꯝ ꯌꯧꯔꯦꯀꯣ꯫ ꯑꯗꯣ ꯑꯩꯈꯣꯏ ꯗꯦꯀꯤꯅꯅꯦ ꯄꯣꯠ ꯆꯩꯁꯤꯡꯁꯨ ꯂꯣꯏ ꯂꯩꯔꯝꯃꯦꯕ꯫ ꯑꯩꯅ ꯂꯥꯛꯄꯗꯗꯤ ꯊꯦꯡꯉꯦꯅ, ꯑꯗꯨꯅ ꯃꯥꯅ ꯀꯩꯀꯩ ꯄꯣꯠ ꯆꯩꯁꯤꯡꯁꯦ ꯂꯩꯔꯝꯃꯦ, ꯑꯗꯨ ꯑꯗꯨꯝ ꯎꯠꯂꯛꯀꯦ ꯃꯌꯥꯝꯗ꯫ ꯃꯌꯥꯝ ꯁꯤꯗ ꯂꯩꯔꯦ꯫ ꯑꯩꯈꯣꯏꯅꯅꯦ ꯃꯤꯁꯇ꯭ꯔꯤꯁꯤꯡꯁꯦ ꯑꯗꯨꯝꯅꯦ, ꯃꯤꯁꯇ꯭ꯔꯤꯁꯦ ꯁꯨꯝ ꯄꯦꯀꯤꯡ ꯇꯧꯔꯒ ꯇꯧꯔꯒ ꯑꯗꯨꯝ ꯄꯨꯔꯒ ꯂꯥꯛꯑꯦꯕ꯫ ꯑꯩꯈꯣꯏ ꯁꯤꯗ ꯑꯩꯈꯣꯏꯒꯤ ꯀꯩꯕ, ꯇꯌꯥꯝ, ꯇꯝꯆꯥ, ꯇꯥꯇꯣꯟ, ꯑꯗꯩ ꯑꯩꯈꯣꯏ ꯏꯟꯗꯣꯆꯥ ꯍꯣꯏ ꯂꯩꯔꯤꯕ ꯃꯣꯏꯗꯁꯨ ꯑꯗꯨꯝ ꯄꯤꯕꯩꯗꯣ ꯁꯨꯃꯥꯏꯅ ꯃꯤꯁꯇ꯭ꯔꯤꯁꯦ ꯄꯦꯀꯤꯡ ꯇꯧꯔꯒ ꯄꯣꯔꯛꯑꯦ꯫ ꯔꯥꯡ ꯂꯩꯕ꯭ꯔꯥ? ꯁꯤ ꯄꯠꯂꯦ ꯐꯖꯅ꯫ ꯍꯥ? ꯔꯥꯡ ꯅꯠꯇꯦ ꯗꯦꯀꯤ, ꯄꯨꯈꯝ ꯑꯝꯗ ꯇꯧꯔꯒ ꯑꯗꯨ ꯍꯥꯟꯅ ꯄꯤꯊꯨꯔꯁꯤ꯫ ꯑꯁꯤ ꯍꯥꯟꯅ ꯄꯤꯔꯨꯁꯤꯁꯦ꯫ ꯑꯁꯤ ꯀꯩꯅꯣ ꯇꯧꯔꯁꯦ꯫ ꯑꯁꯤ ꯁꯤ ꯂꯧꯊꯣꯛ, ꯌꯨꯝꯒꯤꯔꯣ ꯁꯦ? ꯁꯤ ꯌꯨꯝꯒꯤ ꯉꯥꯛꯇꯅꯤ꯫ ꯑꯝꯇ ꯂꯧꯊꯣꯔꯛꯑꯣꯁꯦ, ꯊꯝꯃꯣ꯫ ꯆꯥꯛꯍꯥꯎ ꯀꯩꯅꯣꯒ, ꯀꯛꯊꯦꯡ ꯈꯛꯅꯦꯕ ꯍꯥꯞꯄꯛꯏꯁꯦ꯫ ꯆꯥꯅꯕ ꯆꯦꯡ, ꯆꯥꯛꯍꯥꯎ ꯆꯦꯡꯅꯤ꯫ ꯑꯩꯒꯤꯗꯤ? ꯅꯪ ꯀꯩ? ꯑꯩ ꯆꯥꯛꯍꯥꯎ ꯆꯦꯡ ꯂꯩꯇ꯭ꯔꯣ? ꯑꯃꯨꯛ ꯂꯩꯍꯧꯗ꯭ꯔꯕꯣ ꯌꯨꯝꯗ? ꯂꯩꯍꯧꯔꯤꯍꯦ꯫ ꯑꯩ ꯈꯔ ꯄꯤꯔꯛꯑꯣ ꯍꯣꯔꯦꯟ꯫ ꯍꯣꯏ ꯍꯥꯏꯕ, ꯁꯤꯗꯤ ꯁꯤꯒꯗꯩ ꯄꯨ ꯂꯥꯛꯏꯅꯤꯗꯅ꯫ ꯏꯪꯉꯦ ꯍꯛꯆꯥꯡꯁꯦ꯫ ꯃꯌꯥꯝ ꯑꯁꯤ ꯑꯩꯈꯣꯏ ꯄꯣꯠ ꯆꯩ, ꯕꯕꯤꯇꯥ ꯆꯥ ꯊꯛꯑꯣꯏ꯫ ꯀꯩꯅꯣ ꯇꯧꯔꯦ, ꯑꯁꯤ ꯍꯥꯟꯅ ꯄꯤꯔꯨꯔꯒꯦ, ꯕꯕꯤꯇꯥ꯫ ꯄꯠꯊꯔꯅꯤ ꯑꯃꯨꯛꯀ ꯑꯃꯨꯛ꯫ ꯄꯠꯊꯔꯦ꯫ ꯇꯧꯔꯦ꯫ ꯑꯩꯈꯣꯏ ꯍꯥꯏꯈꯤꯗꯦꯕꯀꯣ, ꯑꯗꯨꯅ ꯀꯩꯅꯣ ꯇꯧꯔꯦ, ꯌꯦꯔꯨꯝ ꯑꯣꯏꯅ ꯀꯥꯝꯃꯝꯃꯦ꯫ ꯌꯦꯔꯨꯝ ꯇꯧꯔꯦ꯫ ꯐꯔꯦ, ꯁꯤꯅ ꯐꯔꯦ꯫ ꯉꯥꯃꯨ ꯉꯥꯃꯨ ꯉꯀ꯭ꯔꯥꯒ ꯑꯗꯨ ꯆꯥꯗꯦ ꯉꯥꯃꯨ꯫ ꯊꯣꯛꯇ꯭ꯔꯤꯑꯕ꯫ ꯑꯣ, ꯌꯥꯔꯦ, ꯊꯔꯣꯏ ꯂꯩꯔꯝꯃꯦ, ꯊꯔꯣꯏꯁꯦ ꯑꯩꯈꯣꯏ ꯄꯨꯈ꯭ꯔꯅꯤ꯫ ꯇ꯭ꯔꯦ ꯑꯃ ꯄꯤꯔꯛꯀꯦꯔꯥ?